ꯑꯩꯒꯤꯅ ꯑꯥꯏꯐꯣꯟ 14꯫ ꯕꯔꯊꯗꯦꯗ ꯄꯤꯅꯤꯡꯉꯤꯅꯤ, ꯕꯔꯊꯗꯦ ꯅꯨꯃꯤꯠꯇ ꯄꯤꯅꯤꯡꯉꯤꯅꯤ ꯍꯥꯏꯅ ꯑꯩꯉꯣꯟꯗ ꯅꯝꯅ 14 ꯂꯧꯍꯜꯂꯒ, ꯑꯗꯨꯒ ꯃꯥꯅꯁꯦ 15 ꯄ꯭ꯂꯁ ꯄꯥꯏꯔꯤꯕ꯫ ꯍꯦꯜꯂꯣ ꯑꯦꯕ꯭ꯔꯤꯋꯥꯟ, ꯍꯧꯖꯤꯛꯁꯦ ꯑꯩꯈꯣꯏ ꯁꯅꯥꯏ ꯄꯄꯥꯒꯤ ꯐꯣꯟ ꯑꯃ ꯂꯩꯔꯦꯕ ꯑꯅꯧꯕ, ꯑꯗꯨꯗꯨꯒꯤ ꯗꯨꯀꯥꯟꯗ ꯇꯦꯝꯄꯔ ꯒ꯭ꯂꯥꯁ ꯍꯥꯞꯄ ꯆꯠꯂꯤꯕ꯫ ꯑꯗꯣ ꯅꯨꯄꯥꯁꯤꯗꯤ ꯀꯌꯥꯝ ꯍꯔꯥꯎꯔꯤꯅꯣ ꯌꯦꯡꯉꯨ꯫ ꯈꯔ ꯆꯠꯈꯠꯂꯒ ꯔꯦꯜ ꯂꯥꯛꯄꯒꯤꯅꯦꯅ ꯃꯣꯏꯁꯦ ꯕꯟ ꯇꯧ ꯊꯝꯃꯦꯕ꯫ ꯃꯤꯒ ꯈꯔ ꯌꯥꯝ ꯇꯤꯡꯈꯠꯂꯦ ꯈꯔ ꯈꯔ ꯇꯧꯅ꯫ ꯅꯨꯄꯥ ꯔꯤꯌꯦꯛꯁꯟ ꯀꯃꯥꯏꯅ ꯇꯧꯏ? ꯅꯨꯄꯥꯁꯦ ꯇ꯭ꯔꯦꯟ ꯆꯠꯈꯤꯕꯗꯣ ꯌꯦꯡꯉꯤꯅꯦꯕ꯫ टेम्पर्ड ग्लास और पीछे कम नहीं होगा क्या, पूछ रहा हूँ। ꯁꯤꯒ ꯇꯦꯝꯄꯔ ꯒ꯭ꯂꯥꯁꯁꯦ ꯀꯟꯅ ꯁꯤꯂꯦꯛ ꯇꯧꯔꯤꯑꯕ, ꯀꯔꯝꯕ ꯍꯥꯞꯁꯤꯒꯦ ꯍꯥꯏꯅ꯫ और इसका लेमिनेशन है? ये कैमरा सेफ्टी रहेगा। हाँ हाँ, वो तो सही बात है, लेकिन ये अलग कलर हो गया ना, दूसरा कलर नहीं है क्या? ꯀꯦꯃꯦꯔꯥ ꯄ꯭ꯔꯣꯇꯦꯛꯇꯔꯗꯨꯗꯤ ꯂꯧꯔꯛꯇ꯭ꯔꯦ, ꯑꯩꯈꯣꯏ ꯃꯆꯨꯗꯣ ꯐꯖꯗꯦ ꯍꯥꯏꯅ꯫ ꯑꯗꯨ ꯍꯜꯂꯛꯄꯗ ꯑꯩꯈꯣꯏ ꯁꯕꯖꯤ ꯈꯔꯁꯨ ꯂꯩꯔꯦ꯫ ꯑꯩꯈꯣꯏ ꯍꯜꯂꯛꯑꯦ, ꯑꯗꯣ ꯁꯕꯖꯤ ꯈꯔꯁꯨ ꯂꯩꯔꯦ, ꯄꯣꯠ ꯆꯩ꯫ ꯀꯥꯏ ꯆꯠꯈ꯭ꯔꯦ? ꯁꯤꯇꯥꯐꯜꯗꯤ? ꯁꯤꯇꯥꯐꯜ ꯑꯩ ꯑꯃꯨꯛꯐꯥꯎ ꯆꯥꯗ꯭ꯔꯤꯑꯕ꯫ ꯑꯗꯨꯅ ꯉꯁꯤ ꯇ꯭ꯔꯥꯏ ꯇꯧꯒꯦꯅ ꯂꯩꯔꯛꯏꯅꯤ꯫ ꯍꯥꯎꯕꯤꯅꯤ ꯇꯨ, ꯍꯥꯎꯕꯤ꯫ ꯆꯥꯒꯗ꯭ꯔꯥ? ꯆꯥꯒꯗ꯭ꯔꯥ? ꯁꯤ ꯀꯃꯥꯏꯅ ꯈꯥꯏꯗꯣꯏꯅꯣ? ꯅꯪ ꯇꯦꯡꯀꯣꯠ ꯄꯨꯔꯛꯑꯣ, ꯁꯅꯥ꯫ ꯇꯦꯡꯀꯣꯠ ꯄꯨꯔꯛꯑꯣ꯫ ꯚꯦꯖ ꯅ? हाँ, वेज जो भी करो, चलेगा। ꯁꯤ ꯃꯔꯨꯁꯤꯗꯤ ꯀꯃꯥꯏꯅ ꯆꯥꯗꯣꯏꯕ? ꯑꯩ ꯑꯃꯨꯛꯐꯥꯎ ꯆꯥꯗ꯭ꯔꯤ꯫ ꯎꯏ꯫ ꯃꯨꯜꯂꯤꯔꯣ, ꯄꯨꯝꯃꯤꯔꯣ ꯁꯤꯕꯣ? ꯀꯩꯇꯛ ꯇꯧꯔꯤꯁꯦ? ꯃꯨꯜꯂꯤꯔꯣ? ꯍꯥꯎ, ꯍꯥꯎ꯫ उसका छिलका ꯃꯤ ꯇꯦꯡꯀꯣꯠꯀ ꯄꯨꯔꯛꯑꯦ ꯅꯨꯄꯥꯁꯦ꯫ उसका मरु निकालो। ꯃꯔꯨ, ꯃꯔꯨ ꯀꯃꯥꯏ? हाँ। ꯀꯃꯥꯏ ꯃꯦꯠꯇꯣꯏꯕ? हाँ। ꯑꯦ, ꯁꯤꯗꯤ ꯂꯣꯏꯅ ꯐꯔꯦ꯫ ꯁꯦ, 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 ꯁꯦ꯫ ꯊꯨꯝꯕ꯭ꯔꯥ? ꯊꯨꯝꯕ꯭ꯔꯥ? ꯊꯨꯝꯃꯤ꯫ ꯍꯥꯎꯏꯅꯦ꯫ ꯍꯥꯎ꯫ ꯅꯨꯄꯥꯁꯤꯗꯤ ꯆꯥꯕ ꯍꯩꯔꯣꯏꯗꯣꯔꯤ꯫ ये पनीर। ꯁꯤ ꯁꯨꯃꯥꯏꯅ ꯑꯃꯃꯝ ꯂꯧꯊꯣꯛ ꯆꯥ ꯂꯩꯗꯣꯏꯔꯣ? ꯍꯥꯎꯏꯌꯦ꯫ ꯑꯩ ꯈꯪꯉꯝꯃꯗꯤ ꯅꯍꯥꯟ ꯎꯕ ꯈꯨꯗꯤꯡ ꯂꯩꯒꯗꯕꯅꯤ꯫ ꯃꯁꯤ ꯅꯨꯄꯥꯁꯤꯁꯨ ꯂꯩꯕꯤꯒꯦ ꯀꯥ ꯍꯥꯏꯗꯦ, ꯃꯥꯗꯤ ꯈꯪꯉꯤꯅꯤ꯫ ꯑꯩꯗꯤ ꯈꯪꯗꯕꯅꯤꯅ ꯂꯩꯗꯕ, ꯀꯃꯥꯏꯅ ꯆꯥꯗꯣꯏꯅꯣ ꯈꯪꯉꯝꯗꯕ ꯑꯩꯅ꯫ ꯑꯩ ꯍꯥꯏꯐꯦꯠ ꯁꯥꯅꯨ, ꯃꯃꯥ ꯇꯧꯒꯦ꯫ ꯅꯪꯒꯤ ꯍꯥꯞꯄꯤꯗꯣ ꯆꯥ ꯌꯥꯗ꯭ꯔꯣ? ꯁꯦ, ꯅꯪꯒꯤ ꯍꯥꯞꯄꯤꯁꯦ ꯆꯥ ꯌꯥꯗ꯭ꯔꯣ? ꯀꯔꯤ? ꯁꯦ ꯆꯥꯔꯣ ꯑꯗꯨ꯫ ꯁꯦ ꯆꯥꯔꯣ꯫ ꯊꯨꯝꯃꯤ ꯐꯖꯅ ꯕ꯫ ꯈꯥꯏꯕꯣꯛ ꯑꯃ ꯂꯧꯊꯣꯛꯑꯦ ꯑꯩꯅ꯫ ꯑꯃ ꯇꯧꯔꯤꯁꯦ ꯌꯦꯡꯉꯨ꯫ ꯑꯗꯨ ꯀꯩꯗꯧꯗꯣꯏꯕ? ꯑꯗꯨ ꯀꯩꯒꯤ ꯄꯨꯊꯣꯔꯛꯏꯕ? ꯁꯤ ꯀꯩꯒꯤ ꯄꯨꯊꯣꯔꯛꯏꯅꯣ? ꯀꯔꯤ? ꯑꯗꯨꯒ ꯍꯥꯞꯄ ꯌꯥꯕ꯭ꯔꯣ ꯁꯤꯕꯨ? ꯑꯩ ꯆꯥꯈꯤꯒꯦ ꯐꯖꯅ, ꯑꯗꯨ ꯂꯣꯏꯔꯒ ꯑꯃꯨꯛ ꯀꯥꯞꯄꯛꯀꯦ꯫ ꯑꯩꯈꯣꯏ ꯆꯥꯕ ꯂꯣꯏꯔꯦ꯫ ꯅꯨꯄꯥꯁꯤꯗꯤ ꯆꯥꯎ ꯌꯥꯗꯦ, ꯑꯗꯣ ꯑꯩ ꯁꯅꯥ ꯄꯄꯥꯁꯨ ꯌꯥꯝ ꯆꯥꯗꯦ, ꯍꯥꯏꯗꯤ ꯈꯔꯇꯅꯦꯕ ꯆꯥꯏꯕ, ꯑꯩꯅ ꯂꯣꯏ ꯆꯥꯊꯣꯛꯈ꯭ꯔꯦ꯫ ꯏꯟꯖꯥꯡ ꯅꯥꯄꯤꯅꯦ ꯂꯩꯔꯤꯅꯦ, ꯍꯥꯏꯗꯤ ꯏꯟꯖꯥꯡ ꯊꯣꯡꯕꯗ ꯌꯥꯎꯒꯗꯕ ꯄꯣꯠꯅꯦ ꯂꯩꯔꯤꯅꯦꯕ, ꯐ꯭ꯔꯨꯠꯅꯦꯅ ꯈꯪꯗꯦꯕ꯫ ꯉꯁꯤꯇꯪ ꯆꯥꯖꯔ ꯈꯪꯖꯔꯤꯁꯤꯅꯤ꯫ ꯃꯗꯨ ꯍꯥꯎꯕꯅ ꯂꯣꯏꯔꯕꯅꯤ, ꯊꯨꯝꯃꯝꯃꯤꯕꯣ꯫ ꯉꯁꯤꯒꯤ ꯋꯦꯗꯔꯁꯦ ꯌꯦꯡꯉꯨ, ꯍꯟꯗꯛꯁꯦ ꯅꯣꯡ ꯆꯨꯏꯌꯦꯕ, ꯉꯔꯥꯡ ꯅꯍꯥꯟꯗꯩ ꯅꯣꯡ ꯆꯨꯏ꯫ ꯍꯧꯖꯤꯛꯁꯨ ꯅꯣꯡ ꯃꯪꯉꯤ, ꯑꯗꯩ ꯅꯨꯡꯗꯥꯡꯗꯁꯨ ꯅꯣꯡ ꯆꯨꯏ, ꯁꯟꯗꯥ ꯇꯥꯔꯛꯄꯗ ꯍꯦꯛꯇ ꯅꯣꯡ ꯆꯨꯏ꯫ ꯁꯤꯅꯤ ꯁꯅꯥꯏ ꯄꯄꯥꯒꯤ ꯐꯣꯟꯗꯣ, ꯑꯥꯏꯐꯣꯟ 15 ꯄ꯭ꯂꯁꯅꯦꯕ꯫ ꯑꯩ ꯍꯥꯡꯗꯣꯛꯑ ꯆꯪꯍꯜꯂꯛꯀꯦ꯫ ꯁꯤꯗ ꯂꯩꯔꯦ꯫ ꯃꯥꯏ ꯁꯥꯏꯠꯀꯤ ꯃꯆꯨꯁꯦ ꯕ꯭ꯂꯨ ꯀꯂꯔ, ꯂꯥꯏꯠ ꯕ꯭ꯂꯨꯅꯦꯕ꯫ ꯑꯗꯣ ꯃꯅꯤꯡꯁꯤꯁꯨ ꯂꯥꯏꯠ ꯕ꯭ꯂꯨ ꯑꯣꯏꯔꯝꯃꯗꯤ ꯐꯖꯒꯗꯕ꯫ ꯂꯥꯏꯠ ꯕ꯭ꯂꯨꯕꯨꯗꯤ ꯂꯥꯏꯠ ꯕ꯭ꯂꯨꯅꯦꯕ ꯃꯅꯤꯡꯁꯤꯁꯨ, ꯑꯗꯨ ꯑꯣꯏꯔꯒꯁꯨꯅꯦ, ꯑꯦꯛꯗꯝ ꯑꯋꯥꯎꯕ ꯂꯥꯏꯠ ꯕ꯭ꯂꯨ ꯑꯣꯏꯈ꯭ꯔꯦ, ꯑꯦꯛꯗꯝ ꯋꯥꯎꯕ꯫ ꯚꯤꯗꯤꯑꯣꯗꯗꯤ ꯋꯥꯏꯠ ꯑꯣꯏꯅꯕꯨ ꯎꯔꯝꯃꯅꯤ꯫ ꯍꯧꯖꯤꯛꯁꯦ ꯁꯦꯜ ꯑꯣꯏꯔꯤꯅ ꯐ꯭ꯂꯤꯞꯀꯥꯔꯠꯇ ꯕꯤꯒ ꯕꯤꯂꯤꯌꯟ ꯁꯦꯜ ꯑꯣꯏꯔꯤꯕꯅꯦꯕ꯫ ꯑꯗꯨꯗꯨꯅ ꯁꯦ ꯑꯣꯐꯔꯗ ꯐꯪꯉꯦ ꯍꯥꯏꯅ ꯂꯩꯍꯧꯔꯤꯅꯦꯕ꯫ ꯑꯩꯒꯤꯅ ꯑꯥꯏꯐꯣꯟ 14꯫ ꯕꯔꯊꯗꯦꯗ ꯄꯤꯅꯤꯡꯉꯤꯅꯤ, ꯕꯔꯊꯗꯦ ꯅꯨꯃꯤꯠꯇ ꯄꯤꯅꯤꯡꯉꯤꯅꯤ ꯍꯥꯏꯅ ꯑꯩꯉꯣꯟꯗ ꯅꯝꯅ 14 ꯂꯧꯍꯜꯂꯒ ꯑꯩꯅ ꯍꯥꯏꯔꯤꯅꯤ, ꯈꯔꯅꯤ ꯋꯦꯠ ꯇꯧꯔꯒ ꯑꯣꯐꯔ ꯂꯥꯛꯑꯒ ꯑꯩ 15 ꯅꯠꯇ꯭ꯔꯒ 15 ꯄ꯭ꯂꯁ ꯂꯧꯒꯦ ꯍꯥꯏꯅ꯫ ꯑꯗꯣ ꯃꯥ ꯁꯨꯡꯆꯥ ꯆꯥꯗꯦ꯫ ꯅꯝꯅ ꯑꯩꯉꯣꯟꯗ 14 ꯄꯤꯔꯦ, ꯑꯗꯨꯒ ꯃꯥꯅꯁꯦ 15 ꯄ꯭ꯂꯁ ꯄꯥꯏꯔꯤꯕ꯫ ꯕꯠ ꯃꯥꯒꯤ ꯐꯣꯟꯗꯨꯁꯨ ꯑꯩꯒꯤ ꯐꯣꯟꯅꯤꯅꯀꯣ꯫ ꯑꯗꯨꯅ ꯑꯩꯅ ꯁꯦꯝꯅꯤꯡꯕ ꯃꯇꯝꯗ ꯑꯁꯤꯗꯒꯤ ꯚꯤꯗꯤꯑꯣ ꯁꯦꯝꯒꯅꯤ꯫ ꯀꯩꯁꯨꯝ ꯅꯠꯇꯦ꯫ ꯃꯥ ꯑꯣꯐꯤꯁ ꯆꯠꯈ꯭ꯔ ꯈꯛꯇꯅꯦꯕ ꯑꯩꯅ ꯐꯪꯉꯣꯏꯗꯣꯏꯁꯦ꯫ ꯑꯇꯩ ꯃꯇꯝꯗꯗꯤ ꯌꯨꯝꯗ ꯁꯨꯝ ꯂꯩꯕꯅꯤꯅ ꯑꯩꯅ ꯁꯨꯝ ꯄꯥꯏꯅꯗꯣꯏꯅꯦ, ꯑꯩꯅ ꯑꯗꯨꯝ ꯃꯥꯂꯤꯛ ꯑꯣꯏꯗꯣꯏꯅꯦꯕ꯫ ꯑꯩꯅ ꯃꯄꯨ ꯁꯥꯔ ꯁꯨꯝ ꯂꯩꯗꯣꯏꯅꯦ ꯁꯤ ꯐꯣꯟꯁꯤꯒꯤꯁꯨ꯫ ꯄꯥꯏꯕꯗꯗꯤ ꯌꯦꯡꯉꯨ꯫ ꯃꯆꯨꯁꯦ ꯑꯩꯗꯤ ꯁꯥꯏꯠꯀꯤ ꯃꯆꯨꯁꯦ ꯌꯥꯝ ꯄꯥꯝꯃꯤ꯫ ꯃꯅꯤꯡꯁꯤꯁꯨꯅꯦ, ꯑꯗꯨꯅ ꯑꯣꯏꯔꯝꯃꯗꯤ ꯐꯒꯗꯅꯤ ꯑꯩꯅ ꯈꯜꯂꯤ꯫ ꯁꯤ ꯃꯣꯕꯥꯏꯜꯁꯤꯒꯤꯁꯨ ꯚꯤꯗꯤꯑꯣ ꯈꯔ ꯅꯝꯒꯦ, ꯑꯗꯨ ꯂꯣꯏꯔꯒ ꯇꯦꯁꯇꯤꯡ ꯇꯧꯒꯦꯕ꯫ ꯁꯤꯅ ꯑꯥꯏꯐꯣꯟ 15ꯗꯒꯤ, 15 ꯄ꯭ꯂꯁꯇꯒꯤ ꯅꯝꯕ ꯚꯤꯗꯤꯑꯣ꯫ ꯐ꯭ꯔꯟꯠ ꯀꯦꯃꯦꯔꯥ, ꯕꯦꯛ ꯀꯦꯃꯦꯔꯥꯒꯤ ꯑꯃꯨꯛ ꯌꯦꯡꯉꯒꯦ꯫ ꯁꯤꯅ ꯑꯥꯏꯐꯣꯟ 15 ꯄ꯭ꯂꯁꯀꯤ ꯕꯦꯛ ꯀꯦꯃꯦꯔꯥ꯫ ꯀꯔꯤ ꯗꯤꯐ꯭ꯔꯦꯟꯁ ꯂꯩ ꯌꯦꯡꯒꯦꯀꯣ꯫ ꯃꯌꯥꯝ ꯎꯔꯒ ꯀꯔꯤ ꯗꯤꯐ꯭ꯔꯦꯟꯁ ꯂꯩꯕ꯭ꯔꯥ ꯌꯦꯡꯍꯜꯂꯣ, ꯈꯪꯍꯜꯂꯣ꯫ ꯁꯤꯅ ꯐꯖꯕ ꯍꯦꯜꯂꯗꯤ ꯑꯩꯁꯦ ꯂꯧꯗ꯭ꯔꯣꯕꯅꯤ꯫ अच्छा बेटे। ꯑꯗꯣ ꯉꯁꯤꯁꯦ ꯑꯩꯅ ꯀꯨꯏꯔꯦ ꯄꯤꯖꯥ ꯆꯥꯗꯕ ꯍꯥꯏꯅ ꯉꯁꯤꯗꯤ ꯄꯤꯖꯥ ꯑꯣꯔꯗꯔ ꯇꯧꯔꯦꯕ꯫ ꯁꯤꯗ ꯂꯩꯔꯦ ꯑꯩꯒꯤ ꯄꯤꯖꯥꯗꯣ꯫ ꯁꯤ ꯑꯩꯅ ꯀꯦꯃꯦꯔꯥꯒꯤ ꯃꯆꯨꯁꯦ ꯌꯦꯡꯒꯦ ꯍꯥꯏꯅ ꯁꯨꯝ 15 ꯄ꯭ꯂꯁꯇꯩ ꯀꯥꯞꯄꯅꯦꯕ ꯐ꯭ꯔꯟꯠ ꯀꯦꯃꯦꯔꯥꯅ꯫ ꯁꯤꯅ 15 ꯄ꯭ꯂꯁꯀꯤ ꯕꯦꯛ ꯀꯦꯃꯦꯔꯥꯅꯤ꯫ ꯍꯧꯖꯤꯛ ꯀꯟꯅ ꯅꯣꯡ ꯆꯨꯊꯔꯛꯑꯦꯕ, ꯑꯗꯨꯗꯨꯅ ꯐꯦꯟ ꯊꯥꯔꯁꯨ ꯌꯥꯔꯦ꯫ ꯍꯥꯏꯗꯤ ꯋꯦꯗꯔꯁꯦ ꯅꯨꯡꯉꯥꯏꯕꯅ ꯂꯣꯏꯔꯦ, ꯏꯪꯅ ꯁꯨꯝ ꯂꯩꯔꯦꯕ ꯃꯁꯥꯁꯦ꯫ ꯅꯨꯄꯥꯁꯤꯁꯨ ꯇꯨꯝꯈ꯭ꯔꯦ ꯍꯜꯂꯛꯄꯒ ꯑꯗꯒꯤ꯫ ꯅꯨꯄꯥꯁꯦ ꯇꯨꯝꯃꯤꯉꯩꯁꯦ ꯉꯥꯏꯍꯥꯛ ꯇꯤꯚꯤ ꯌꯦꯡꯉꯤꯅꯦꯕ꯫ ꯑꯗꯣ ꯑꯁꯤꯒꯤ ꯁꯤꯟꯁꯦ ꯑꯩꯅ ꯅꯣꯛꯅꯤꯡꯃꯟꯈꯤꯅ ꯁꯨꯝ ꯊꯥꯡꯒꯠꯂꯤꯅꯦ꯫ ꯅꯣꯡꯒ ꯆꯨꯕꯁꯤꯒ ꯑꯩ ꯆꯥ ꯊꯛꯅꯤꯡꯃꯟꯈꯤꯅ ꯆꯥꯛꯈꯨꯝꯗ ꯆꯥ ꯂꯣꯟꯕ ꯆꯪꯉꯛꯏꯅꯦꯕ꯫ ꯆꯥꯗꯤ ꯂꯣꯟꯕ ꯂꯣꯏꯔꯦ꯫ ꯑꯗꯣ ꯅꯨꯄꯥꯁꯦ ꯍꯧꯖꯤꯛ ꯇꯨꯝꯃꯦꯕ, ꯑꯗꯨꯅ ꯃꯥ ꯇꯨꯝꯃꯤꯉꯩꯗ ꯆꯥ ꯊꯛꯍꯧꯒꯦ ꯇꯧꯔꯤꯕ꯫ ꯑꯗꯣ ꯑꯩꯅ ꯆꯥꯁꯦ ꯆꯨꯝꯒꯦ ꯇꯧꯔꯤꯕ, ꯆꯨꯝꯕꯒꯤ ꯆꯥ ꯆꯨꯝ ꯊꯤ ꯐꯪꯗ꯭ꯔꯦ꯫ ꯑꯗꯣ ꯑꯩ ꯈꯜꯂꯦ, "ꯑꯇꯩꯗꯤ ꯀꯅꯥ ꯑꯣꯏꯒꯅꯤ?" ꯄ꯭ꯔꯚꯨ ꯃꯆꯥ ꯑꯃ ꯂꯩꯔꯤꯁꯦ ꯑꯩꯈꯣꯏꯗ, ꯃꯥꯅ ꯁꯣꯏꯗꯅ ꯄꯨꯊꯣꯛꯑꯝꯒꯅꯦꯕ꯫ ꯑꯗꯨꯗꯨꯅ ꯑꯩ ꯌꯦꯡꯉꯤꯅꯦꯕ꯫ ꯁꯦ, ꯈꯥꯕꯩꯁꯨ ꯌꯦꯡꯉꯨ꯫ ꯒ꯭ꯔꯥꯏꯟꯗꯔꯒꯤ ꯖꯥꯔ ꯂꯩꯔꯦ, ꯈꯥꯕꯩ ꯂꯩꯔꯦ꯫ ꯑꯩꯈꯣꯏ ꯄ꯭ꯔꯚꯨ ꯃꯆꯥꯁꯤꯅ ꯄꯨꯊꯣꯛꯑꯝꯃꯤꯅꯤ꯫ ꯁꯤ ꯆꯥꯆꯨꯝ ꯂꯩꯔꯦꯁꯦ꯫ ꯑꯁꯦ ꯃꯥꯒꯤ ꯁꯥꯟꯅꯄꯣꯠ ꯑꯣꯏꯅ ꯌꯨꯁ ꯇꯧꯔꯦ, ꯃꯥ ꯆꯥꯛꯈꯨꯝꯒꯤ ꯄꯣꯠ ꯆꯩꯉꯩꯒꯤ꯫ ꯁꯤꯁꯨ ꯇꯦꯡꯀꯣꯠ ꯂꯩꯔꯝꯃꯤꯁꯦ ꯌꯦꯡꯉꯨ꯫ ꯉꯥꯏꯍꯥꯛꯇꯪ ꯆꯥ ꯊꯛꯀꯦ ꯇꯧꯖꯕꯁꯦ ꯅꯨꯄꯥꯁꯦ ꯍꯧꯒꯠꯂꯦ ꯑꯃꯨꯛ꯫ ꯌꯦꯡꯒꯦ꯫ ꯑꯌꯨ, ꯃꯃꯥ, ꯃꯃꯥ, ꯃꯃꯥ꯫ ꯑꯌꯨ, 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 ꯑꯌꯨ꯫ ꯍꯧꯒꯠꯂꯕꯅꯦ, ꯃꯃꯥ, ꯃꯃꯥ꯫ ꯃꯃꯥ, ꯃꯃꯥ꯫ ꯆꯅꯥ ꯍꯧꯒꯠꯂꯕꯅꯦ? ꯁꯤ ꯂꯧꯊꯣꯛꯑꯁꯦ꯫ ꯑꯌꯥ, ꯃꯃꯥꯁꯨ ꯁꯅꯥꯁꯨ ꯕ꯭ꯂꯨ ꯕ꯭ꯂꯨ꯫ ꯏꯆꯥꯅꯨꯄꯥ ꯇꯧꯖꯔꯛꯏꯅꯤ ꯁꯤꯁꯦ ꯌꯦꯡꯉꯨ꯫ ꯁꯤꯕ꯫ ꯎꯏꯃ, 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 ꯎꯏꯃ꯫ ꯗꯤꯟꯅꯔꯗꯤ ꯉꯁꯤ ꯈꯥꯃꯦꯟꯒꯤ ꯚꯔꯇꯥ ꯑꯣꯏꯅ ꯆꯥꯔꯒꯦ ꯇꯧꯔꯦꯕ꯫ ꯑꯩꯗꯤ ꯌꯥꯝ ꯄꯥꯝꯃꯦꯕ ꯈꯥꯃꯦꯟꯁꯦ, ꯚꯔꯇꯥ ꯏꯔꯣꯟꯕꯒꯤ ꯑꯣꯏꯒꯦꯔꯥ, ꯉꯧꯒꯦꯔꯥ, ꯑꯗꯨ ꯂꯧꯔꯒ ꯇꯧꯕꯁꯦ ꯌꯥꯝ ꯄꯥꯝꯃꯦꯕ꯫ ꯉꯁꯤ ꯃꯌꯥꯝꯁꯦ ꯂꯣꯏ ꯂꯧꯗꯣꯏꯅꯤꯁꯦ꯫ ꯆꯥꯕꯒꯤ ꯇꯧꯔꯤ ꯍꯧꯖꯤꯛ꯫ ꯑꯗꯣ ꯉꯁꯤꯒꯤ ꯚ꯭ꯂꯣꯒꯁꯤꯗꯤ ꯑꯩ ꯁ꯭ꯋꯥꯏꯁꯤꯒ ꯁꯨꯝ ꯂꯣꯏꯁꯤꯟꯖꯔꯒꯦ꯫ ꯕꯥꯏ ꯕꯥꯏ꯫